बने गए दूल्हा। ꯑꯜꯍꯝꯗꯨꯂꯤꯜꯂꯥꯍ, ꯍꯧꯖꯤꯛ ꯅꯃꯥꯖꯀꯤ ꯂꯦꯞꯂꯨꯔꯕ ꯃꯇꯨꯡꯗ ꯍꯧꯗꯣꯛꯄ ꯑꯣꯏꯅ ꯀꯨꯔꯥꯟ ꯄꯥꯛꯀꯤ ꯃꯅꯨꯡꯗꯒꯤ ꯇꯤꯂꯥꯋꯠ ꯇꯧꯕꯤꯈ꯭ꯔꯕ ꯑꯃꯗꯤ ꯅꯨꯡꯁꯤꯕ ꯔꯁꯨꯜꯒꯤ ꯃꯊꯛꯇ ꯅꯥꯠ ꯁꯔꯤꯐ ꯑꯃ ꯈꯨꯗꯣꯜ ꯇꯝꯈ꯭ꯔꯕꯒꯤ ꯃꯇꯨꯡꯗ, ꯃꯈꯥ ꯇꯥꯕ ꯄ꯭ꯔꯣꯒ꯭ꯔꯥꯝ ꯑꯁꯤ ꯍꯧꯅꯕꯒꯤꯗꯃꯛꯇ ꯍꯥꯟꯅ ꯗꯥꯏꯁꯀꯤ ꯃꯦꯝꯕꯔ ꯑꯣꯏꯕꯤꯔꯝꯕ ꯈꯨꯗꯤꯡꯃꯛꯁꯨ ꯂꯦꯡꯁꯤꯟꯕꯤꯔꯛꯈ꯭ꯔꯦ꯫ ꯋꯥꯠꯍꯧꯕ ꯈꯨꯗꯤꯡꯃꯛꯁꯨ ꯗꯥꯏꯁꯀꯤ ꯃꯦꯝꯕꯔ ꯑꯣꯏꯕꯤꯅꯕꯒꯤꯗꯃꯛꯇ ꯁꯤꯟꯖ ꯂꯥꯡꯖꯕꯁꯤꯡ ꯃꯥꯏꯀꯩꯗꯒꯤ ꯍꯟꯅ ꯍꯟꯅ ꯅꯣꯜꯂꯨꯛꯆꯔꯤ꯫ ꯑꯩꯈꯣꯏ ꯃꯇꯤꯛ ꯆꯥꯔꯕ ꯏꯔꯝꯗꯝ ꯏꯔꯩꯀꯥꯏ ꯑꯁꯤꯒꯤ ꯑꯍꯜ ꯏꯕꯨꯡꯉꯣ, ꯃꯦꯔꯥ ꯃꯌꯨꯝꯒꯤ ꯅꯍꯥ ꯃꯆꯥ, ꯍꯩꯕꯣꯡꯈꯣꯡ ꯃꯈꯥ ꯃꯊꯛ ꯂꯩꯀꯥꯏꯒꯤ ꯉꯁꯤꯒꯤ ꯑꯁꯨꯝꯂꯕ ꯑꯔꯣꯏꯕꯒꯤ ꯅꯨꯃꯤꯠ ꯅꯤꯅꯤ ꯆꯠꯈ꯭ꯔꯕ ꯗꯥꯏꯁ ꯃꯦꯝꯕꯔ ꯑꯣꯏꯕꯤꯅꯕꯒꯤꯗꯃꯛꯇ ꯏꯒꯥꯒꯤ ꯃꯥꯏꯀꯩꯗꯒꯤ ꯅꯣꯜꯂꯨꯛꯅ ꯅꯤꯡꯁꯤꯡꯖꯔꯤ꯫ ꯊꯥꯒꯠꯆꯔꯤ꯫ ꯃꯨꯐꯇꯤ ꯑꯖꯤꯃꯨꯗꯤꯟ ꯁꯦꯈ, ꯌꯥꯝꯅ ꯅꯤꯡꯊꯤꯕ ꯁꯨꯔꯗ ꯐꯖꯕ ꯁꯩꯍꯦꯛꯇ ꯃꯌꯥꯝꯒꯤ ꯄꯨꯛꯅꯤꯡ ꯄꯦꯜꯍꯟꯕꯤꯔꯝꯈ꯭ꯔꯦ꯫ ꯃꯈꯥ ꯇꯥꯕꯁꯤꯗꯤ ꯑꯩꯈꯣꯏ ꯃꯒ꯭ꯔꯤꯕ ꯅꯃꯥꯖ ꯃꯃꯥꯡꯗ ꯅꯁꯤꯃꯨꯗꯤꯟ, ꯗꯥꯏꯔꯦꯛꯇꯔ, ꯖꯨꯅꯦꯗ ꯖꯀꯥꯠ ꯐꯥꯎꯟꯗꯦꯁꯟꯅ ꯃꯔꯤꯛ ꯆꯨꯝꯕ ꯋꯥꯐꯝ ꯀꯌꯥ ꯏꯁꯂꯥꯝꯒꯤ ꯀꯜꯆꯔꯒꯤ ꯃꯇꯥꯡꯗ ꯊꯝꯕꯤꯔꯝꯃꯤ꯫ ꯑꯗꯨꯕꯨ ꯑꯖꯥꯟ ꯂꯥꯎꯔꯛꯄꯅ ꯃꯔꯝ ꯑꯣꯏꯔꯒ ꯃꯍꯥꯛꯀꯤ ꯋꯥꯗꯨ ꯂꯣꯏꯁꯤꯟꯗꯅ ꯇꯣꯛꯈꯤꯕꯅꯤ꯫ ꯑꯩꯈꯣꯏꯅ ꯑꯖꯥꯟ ꯂꯥꯎꯔꯒ ꯅꯃꯥꯖ ꯁꯣꯟꯗꯣꯛꯔꯦ꯫ ꯑꯗꯨꯅ ꯃꯈꯥꯒꯤ ꯃꯍꯥꯛꯀꯤ ꯃꯈꯥ ꯇꯥꯕ ꯋꯥꯐꯝꯗ ꯊꯝꯕꯤꯅꯕꯒꯤꯗꯃꯛꯇ ꯃꯨꯍꯝꯃꯗ ꯅꯁꯤꯃꯨꯗꯤꯟ, ꯁꯣꯁꯤꯌꯦꯜ ꯋꯥꯔꯀꯔ, ꯗꯥꯏꯔꯦꯛꯇꯔ, ꯖꯨꯅꯦꯗ ꯖꯀꯥꯠ ꯐꯥꯎꯟꯗꯦꯁꯟꯕꯨ ꯁꯤꯟꯖ ꯂꯥꯡꯖꯔꯤꯕ ꯏꯒꯥꯒꯤ ꯃꯥꯏꯀꯩꯗꯒꯤ ꯅꯣꯜꯂꯨꯛꯅ ꯅꯤꯡꯁꯤꯡꯖꯔꯤ꯫ ꯁꯨꯃꯥꯏꯅ ꯇꯧꯗꯅ ꯑꯩꯈꯣꯏꯁꯤ ꯍꯧꯖꯤꯛꯁꯦ ꯑꯩꯈꯣꯏ ꯁꯣꯁꯥꯏꯇꯤ ꯑꯁꯤ ꯅꯣꯡꯃ ꯅꯣꯡꯃꯒꯤ ꯃꯥꯡꯈꯤꯕ ꯌꯥꯕꯒꯤ ꯑꯀꯤꯕ ꯃꯌꯥꯝ ꯑꯃ ꯂꯥꯛꯂꯦ꯫ ꯂꯥꯞꯅ ꯁꯥꯟꯅ ꯌꯦꯡꯕ, ꯌꯥꯝꯅ ꯈꯟꯊꯕꯒꯤ ꯃꯇꯝ ꯑꯃ, ꯇꯥꯏꯃꯤꯡ ꯑꯃ ꯑꯣꯏꯔꯛꯂꯦ꯫ ꯉꯁꯤꯗꯒꯤ ꯆꯍꯤ ꯈꯔꯒꯤ ꯃꯃꯥꯡꯗ, ꯆꯍꯤ ꯑꯩꯈꯣꯏꯅ ꯏꯄꯥ ꯏꯄꯨꯁꯤꯡꯒꯤ ꯃꯇꯝꯗ ꯍꯥꯏꯕ ꯇꯥꯏ, ꯃꯈꯣꯏꯗ ꯌꯨꯅꯤꯇꯤ ꯂꯩꯔꯝꯃꯤ, ꯃꯈꯣꯏꯗ ꯑꯃꯈꯛꯇ ꯑꯣꯏꯕꯒꯤ ꯑꯄꯨꯟꯕꯒꯤ ꯊꯧꯅꯥ, ꯑꯄꯨꯟꯕꯒꯤ ꯁꯛꯇꯝ ꯑꯗꯨ ꯂꯩꯔꯤꯉꯩ ꯃꯇꯝꯗꯗꯤ ꯑꯩꯈꯣꯏꯗ ꯄꯋꯥꯔꯁꯦ ꯁꯤꯟꯅꯔꯝꯃꯤ, ꯑꯩꯈꯣꯏꯗ ꯅꯤꯡꯊꯧꯒꯤ ꯈꯨꯐꯝ ꯄꯤꯔꯝꯃꯤ, ꯑꯩꯈꯣꯏꯒꯤ ꯋꯥ ꯆꯠꯂꯝꯃꯤ꯫ ꯉꯁꯤ ꯑꯩꯈꯣꯏꯗ ꯅꯣꯡꯃ ꯅꯣꯡꯃꯒꯤ ꯁꯣꯏꯊꯔꯛꯂꯤꯕꯁꯤ ꯀꯔꯤꯒꯤꯅꯣ? ꯑꯩꯈꯣꯏ ꯌꯥꯝꯅ ꯃꯨꯟꯅ ꯈꯟꯊꯕ ꯗꯔꯀꯥꯔ ꯂꯩꯔꯦ꯫ ꯑꯩꯈꯣꯏꯗ ꯄ꯭ꯔꯤꯊꯤꯕꯤꯒꯤ ꯖꯥꯇꯤ ꯑꯃꯠꯇꯅ ꯑꯦꯇꯦꯛ ꯇꯧꯕ ꯉꯝꯕꯒꯤ ꯁꯛꯇꯤ ꯑꯃꯠꯇ ꯂꯩꯇꯦ꯫ ꯀꯨꯔꯥꯟꯒꯤ ꯑꯥꯌꯥꯠ 666ꯁꯤꯒꯤ ꯃꯅꯨꯡꯗ ꯑꯣꯜꯃꯥꯏ ꯗꯤꯟꯁꯤꯡꯅ ꯇꯥꯛꯄꯤꯔꯕꯗꯨꯅꯤ, ꯏꯁꯂꯥꯝꯅ ꯆꯨꯝꯅ ꯆꯠꯂꯒꯗꯤ ꯏꯁꯂꯥꯝꯒꯤ ꯃꯊꯛ ꯊꯪꯕꯤꯅꯤꯡꯉꯥꯏ ꯃꯤ ꯑꯃ ꯐꯥꯎꯕ ꯂꯩꯇꯦ ꯍꯥꯏꯗꯤ꯫ ꯑꯗꯨꯅ ꯑꯩꯈꯣꯏ ꯆꯨꯝꯗ꯭ꯔꯤꯕꯁꯤ, ꯑꯩꯈꯣꯏ ꯁꯣꯏꯔꯤꯕꯁꯤ